ꯉꯁꯤ ꯚꯤꯗꯤꯑꯣꯁꯤꯗꯤ ꯌꯨꯇ꯭ꯌꯨꯕꯔ ꯒꯦꯝꯒꯤ ꯄꯥꯔꯠ 2 ꯑꯣꯏꯗꯣꯏꯅꯦ꯫ ꯑꯗꯣ ꯃꯃꯥꯡꯒꯤ ꯄꯥꯔꯠ 1 ꯌꯦꯡꯕꯤꯗ꯭ꯔꯤꯕ ꯏꯆꯤꯜ ꯏꯅꯥꯎꯁꯤꯡꯗꯣ ꯑꯩ ꯂꯤꯡꯛꯇꯣ ꯗꯤꯁꯀ꯭ꯔꯤꯞꯁꯟꯗ ꯍꯥꯞꯆꯔꯝꯒꯦ, ꯄꯥꯔꯠ 1ꯒꯤꯗꯣ꯫ ꯑꯗꯣ ꯆꯪꯉꯒ ꯑꯗꯨꯝ ꯌꯦꯡꯕꯤꯌꯨ꯫ ꯑꯗꯣ ꯉꯁꯤ ꯚꯤꯗꯤꯑꯣꯁꯤꯁꯨ ꯌꯥꯝ ꯊꯤꯅ ꯅꯨꯡꯉꯥꯏꯒꯅꯤ꯫ ꯍꯥꯟꯅꯒꯤ ꯄꯥꯔꯠ 1ꯗꯨꯗꯤ ꯁꯤꯅ ꯑꯃꯨꯛ ꯍꯦꯟꯅ ꯅꯨꯡꯉꯥꯏꯗꯣꯏꯅꯦꯕꯀꯣ, ꯄꯨꯛꯂꯤ ꯄꯣꯞ ꯍꯥꯏꯗꯨꯅꯦ꯫ ꯑꯗꯣ ꯚꯤꯗꯤꯑꯣꯁꯦ ꯃꯌꯥꯝ ꯌꯦꯡ ꯇꯥꯃꯤꯟꯅꯔꯁꯤ꯫ ꯔꯦꯀꯣꯔꯗ ꯇꯧꯔꯦꯀꯣ? ꯋꯥꯔꯤ ꯑꯗꯨꯝ ꯁꯥꯟꯅꯔꯒ ꯅꯣꯛꯄꯗꯨꯅ ꯐꯗꯣꯏꯅꯤ꯫ ꯑꯩ ꯍꯥꯏꯔꯨꯔ ꯏꯟꯇ꯭ꯔꯣꯗ꯭ꯌꯨꯁ ꯇꯧꯔꯁꯤ ꯒꯦꯝꯁꯦ꯫ ꯌꯥꯏ, ꯕ꯭ꯔꯣ, ꯁꯤ ꯆꯪꯉꯀꯥꯟꯗ ꯏꯟꯇ꯭ꯔꯣꯗ꯭ꯌꯨꯁ ꯇꯧꯕ ꯌꯥꯏ꯫ ꯅꯝꯕꯔ 5 ꯒꯦꯝꯅꯤꯀꯣ ꯁꯦ꯫ ꯑꯝꯇ ꯃꯨꯊꯠꯂꯣꯃꯦ꯫ ꯅꯝꯃꯕ? ꯁꯤ ꯒꯦꯝꯁꯤꯅ ꯑꯩꯈꯣꯏꯒꯤ ꯃꯉꯥꯁꯨꯕ ꯒꯦꯝ ꯑꯣꯏꯗꯣꯏꯅꯦ꯫ ꯁꯤꯁꯦ ꯌꯥꯝꯅꯗꯤ ꯃꯤꯅꯁꯨ ꯇꯧꯅꯗꯤ ꯇꯧꯅꯩ, ꯑꯗꯨꯕꯨ ꯑꯩꯈꯣꯏꯒꯤ ꯒ꯭ꯔꯨꯞ ꯑꯃ ꯑꯣꯏꯅ ꯇꯧꯖꯔꯛꯄꯅꯦ꯫ ꯍꯥꯏꯗꯤ ꯐꯥꯔꯁ, ꯁꯦꯀꯦꯟ, ꯊꯥꯔꯠ, ꯃꯊꯪ ꯃꯊꯪ ꯃꯥꯅ ꯑꯄꯥꯝ ꯑꯄꯥꯝꯕ ꯗꯥꯏꯂꯣꯛ ꯑꯃꯃꯝ ꯇꯧꯔꯛꯀꯅꯤꯕ꯫ ꯃꯥꯅ ꯇꯧꯔꯛꯄ ꯗꯥꯏꯂꯣꯛꯇꯨꯅ ꯀꯟꯃꯟꯗꯅ ꯑꯩꯈꯣꯏꯒꯤ ꯅꯣꯛꯊꯣꯛꯈꯤꯕ ꯇꯥꯔꯗꯤ ꯑꯩꯈꯣꯏꯁꯦ ꯗꯤꯁꯀ꯭ꯋꯥꯂꯤꯐꯥꯏ ꯑꯣꯏꯗꯣꯏꯅꯦ, ꯊꯣꯛꯈꯤꯗꯣꯏꯅꯦꯕ꯫ ꯈ꯭ꯋꯥꯏꯗꯒꯤ ꯅꯣꯛꯇꯅ ꯂꯩꯍꯧꯕ ꯉꯝꯕ ꯃꯤꯗꯣ ꯑꯗꯨꯅ ꯊꯣꯛꯈꯤꯕ ꯃꯤꯗꯨꯅꯁꯨ ꯐꯥꯒꯤ ꯇꯧꯔꯝꯗꯣꯏ ꯅꯠꯇ꯭ꯔꯥ? ꯇꯧꯔꯝꯃꯣꯏ꯫ ꯑꯦ, ꯀꯔꯤꯅꯣ ꯍꯥꯏꯁꯤꯕꯣ? ꯇꯧꯔꯝꯒꯗꯧꯅꯦ꯫ ꯅꯣꯛꯈꯤꯕ ꯃꯤꯗꯣ, ꯃꯥꯅ ꯐꯥꯒꯤ ꯇꯧꯕꯗꯣ ꯅꯣꯛꯂꯛꯄ ꯍꯥꯏꯁꯦ ꯊꯣꯛꯈ꯭ꯔꯅꯤ, ꯊꯣꯛꯈ꯭ꯔꯅꯦꯕ꯫ ꯊꯣꯛꯈ꯭ꯔꯅꯤ꯫ ꯑꯗꯨꯗꯤ ꯐꯥꯒꯤ ꯑꯍꯥꯟꯕ ꯇꯧꯕ ꯃꯤꯗꯨꯅ ꯑꯣꯏꯗꯣꯏꯅꯤꯅꯦ꯫ ꯐꯥꯒꯤ ꯑꯍꯥꯟꯕ ꯐꯥꯔꯁ ꯇꯧꯔꯅꯤꯗꯅ, ꯁꯦꯀꯦꯟ ꯃꯊꯪ ꯃꯊꯪ ꯂꯣꯏꯅ ꯄ꯭ꯔꯥꯏꯖ ꯊꯣꯛꯈꯤꯕ ꯃꯤꯗꯨꯅ ꯐꯥꯒꯤꯗꯤ ꯂꯣꯏꯅ ꯄꯤꯁꯦꯕ꯫ ꯄꯤꯅꯤꯅꯦꯕ꯫ ꯑꯗꯨꯒ ꯊꯣꯛꯈꯤ ꯇꯥꯔꯁꯨ ꯍꯣꯏ, ꯅꯠꯇꯦ, ꯅꯠꯇꯦ꯫ ꯊꯣꯛꯈ꯭ꯔꯗꯤ ꯂꯣꯏꯔꯦ꯫ ꯃꯥ ꯍꯥꯏꯁꯦ ꯁꯨꯃꯥꯏꯅ, ꯁꯆꯤꯟ ꯀꯔꯅ ꯐꯥꯒꯤꯁꯦ ꯍꯥꯏꯔꯦ ꯈꯜꯂꯁꯤꯅꯦꯀꯣ꯫ ꯑꯗꯣ ꯁꯆꯤꯟ ꯀꯔꯗꯤ ꯃꯥꯗꯤ ꯖꯁ ꯅꯣꯔꯃꯦꯜ ꯑꯗꯨꯝ ꯑꯣꯏꯗꯣꯏ, ꯑꯩꯈꯣꯏꯅ ꯅꯣꯛꯇꯅꯕ ꯍꯣꯠꯅꯗꯣꯏꯅꯦꯕ꯫ ꯑꯗꯨꯗꯣ ꯀꯩꯒꯨꯝꯕ ꯑꯩꯈꯣꯏ ꯃꯔꯛꯇꯒꯤ ꯅꯪ ꯅꯣꯛꯑꯦ ꯈꯜꯂꯁꯤꯅꯦ, ꯉꯥꯏꯈꯣꯕ, ꯑꯩꯈꯣꯏ ꯃꯔꯛꯇ ꯅꯪ ꯅꯣꯛꯑꯦ ꯈꯜꯂꯁꯤꯅꯦ, ꯅꯪ ꯊꯣꯛꯈ꯭ꯔꯅꯦꯕ꯫ ꯑꯗꯨ ꯃꯇꯨꯡꯗ ꯀꯅꯤꯁꯅ ꯑꯃꯨꯛ ꯂꯤꯔꯅꯦꯕ, ꯈꯪꯕ꯭ꯔꯥ? ꯑꯗꯨꯒ ꯀꯅꯤꯁꯅ ꯂꯤꯕ ꯃꯇꯝꯗ ꯁꯆꯤꯟ ꯀꯔ ꯅꯣꯛꯑꯦ ꯈꯜꯂꯁꯤꯅꯦꯀꯣ꯫ ꯑꯗꯨꯗꯤ ꯁꯆꯤꯟ ꯀꯔ ꯊꯣꯛꯈ꯭ꯔꯅꯤ꯫ ꯑꯩꯅ ꯍꯥꯏꯁꯤꯅ, ꯑꯩꯅ ꯍꯪꯉꯤꯁꯤꯅꯅꯦ, ꯈꯪꯉꯦꯕ, ꯑꯗꯨꯗꯨꯅꯦꯕ ꯍꯥꯏꯔꯤꯁꯦ꯫ ꯁꯤꯒꯤ ꯄ꯭ꯔꯥꯏꯖꯅ ꯀꯃꯥꯏꯅ ꯇꯧꯕ? ꯑꯩꯅ ꯍꯪꯉꯤꯁꯤꯅ, ꯀꯩꯅꯣ, ꯐꯥꯒꯤꯁꯦ ꯌꯥꯛꯄꯅ ꯇꯧꯕ ꯍꯧꯔꯦ ꯈꯜꯂꯣꯕ꯫ ꯃꯥꯁꯦ ꯊꯣꯛꯈ꯭ꯔꯦ ꯈꯜꯂꯣꯕ ꯅꯣꯛꯑꯒ꯫ ꯃꯥ ꯊꯣꯛꯈ꯭ꯔ ꯃꯥꯒꯤꯗꯤ ꯑꯃꯅ, ꯃꯥꯅ ꯀꯩꯅꯣ ꯇꯧꯕ ꯆꯥꯟꯁ ꯂꯩ꯫ ꯁꯨꯃꯥꯏꯅ ꯑꯣꯟꯁꯤꯜꯂꯒ ꯑꯣꯏꯅ ꯇꯧꯁꯤ ꯀꯩꯅꯣ꯫ ꯌꯥꯔꯣꯏ, ꯌꯥꯔꯣꯏ꯫ ꯑꯗꯨꯅꯦ ꯑꯩꯅ ꯍꯥꯏꯁꯦ, ꯑꯗꯨꯅ ꯍꯦꯟꯅ ꯅꯣꯛꯅꯤꯡꯉꯦ꯫ ꯑꯗꯨ ꯌꯥꯗꯦ꯫ ꯑꯗꯨ ꯁꯨꯝ ꯇꯧꯔꯛꯀꯗꯕꯅꯤ꯫ ꯍꯧꯖꯤꯛꯀꯤ ꯅꯤꯌꯣꯝꯁꯦ ꯁꯨꯃꯥꯏꯅ ꯁꯛ ꯎꯠꯇꯕꯤꯗ ꯑꯗꯨꯝ ꯃꯁꯥ ꯃꯁꯥ ꯌꯦꯡꯅꯗꯕꯤꯗ꯫ ꯑꯩꯈꯣꯏꯗꯤ ꯖꯁ ꯀꯦꯃꯦꯔꯥ ꯈꯛ ꯌꯦꯡꯗꯣꯏꯅꯦꯕ꯫ ꯀꯦꯃꯦꯔꯥ ꯈꯛ ꯌꯦꯡꯗꯣꯏꯅꯦꯕ, ꯁꯛ ꯌꯦꯡꯉꯣꯏꯕ꯫ ꯌꯥꯔꯦ, ꯍꯧꯔꯁꯦ꯫ ꯁꯛ ꯌꯦꯡꯅꯔꯣꯏꯕꯀꯣ꯫ ꯏꯟꯇ꯭ꯔꯣ ꯍꯧꯔꯒꯦꯀꯣ, ꯂꯥꯛꯑꯣ ꯑꯗꯨꯗꯤ꯫ ꯌꯥꯔꯦ, ꯏꯟꯇ꯭ꯔꯣ ꯍꯧꯔꯣ꯫ ꯍꯧꯔꯦ, ꯉꯁꯥꯏ ꯍꯧꯔꯦ꯫ ꯍꯧꯈ꯭ꯔꯦ, ꯂꯣꯏꯔꯦ, ꯏꯟꯇ꯭ꯔꯣ ꯍꯧꯖꯤꯛ ꯍꯧꯔꯦ꯫ ꯉꯥꯏꯈꯣ, ꯑꯗꯨ ꯋꯤꯅꯔꯒꯤ ꯄ꯭ꯔꯥꯏꯖ ꯍꯥꯏꯔꯛꯈꯤꯒꯦ꯫ ꯌꯥꯔꯕ? ꯉꯁꯥꯏꯒ ꯆꯞ ꯃꯥꯟꯅꯅ ꯁꯤꯁꯨ 1000 ꯔꯨꯄꯤꯁꯅꯦꯕꯀꯣ ꯄꯤꯒꯗꯣꯏ ꯄ꯭ꯔꯥꯏꯖꯁꯦ꯫ ꯑꯗꯨꯗꯨꯅ ꯀꯅꯥꯅ ꯂꯩꯍꯧꯒꯦ, ꯀꯅꯥꯅ ꯈ꯭ꯋꯥꯏ ꯂꯥꯁꯇ ꯑꯩꯁꯨ ꯌꯥꯎꯗꯣꯏꯅꯦꯕ, ꯅꯥꯎꯕꯅ ꯌꯥꯎꯔꯅ ꯌꯥꯎꯗꯣꯔꯦ꯫ ꯑꯗꯣ ꯀꯃꯥꯏꯅ ꯇꯧꯗꯣꯏꯅꯣ ꯍꯥꯏꯗꯤ ꯈꯪꯗ꯭ꯔꯤ, ꯑꯩ ꯂꯥꯎꯁꯜꯂꯛꯄꯁꯨ ꯌꯥꯏꯀꯣ꯫ ꯑꯗꯨ ꯌꯦꯡꯉꯁꯦ꯫ ꯅꯣꯛꯄꯁꯦ꯫ ꯍꯧꯔꯣ꯫ ꯑꯩꯈꯣꯏꯗꯤ ꯀꯦꯃꯦꯔꯥꯗ ꯌꯦꯡꯉ ꯇꯨꯃꯤꯟ ꯂꯩꯔꯁꯤ, ꯃꯉꯣꯟꯗ ꯀꯩꯝ ꯋꯥ ꯀꯅꯥꯝ ꯉꯥꯡꯕ ꯌꯥꯗꯦ ꯁꯤꯁꯦ꯫ ꯅꯠꯇꯤꯌꯦ꯫ ꯀꯅꯥꯅ ꯍꯧꯗꯣꯏꯅꯣ? ꯁꯆꯤꯟ ꯀꯔꯅ꯫ ꯍꯧꯔꯕꯣ ꯒꯦꯝ? ꯅꯪꯅ ꯍꯥꯟꯅ ꯍꯧꯔꯣ, ꯅꯪꯅ ꯏꯟꯇ꯭ꯔꯣ ꯇꯧ꯫ ꯁꯤ ꯄꯔꯦꯡꯁꯤ ꯑꯃ ꯆꯠꯈ꯭ꯔꯁꯦ꯫ ꯅꯪꯅ ꯁꯤ ꯄꯔꯦꯡꯁꯤ ꯑꯃ ꯆꯠꯈ꯭ꯔꯁꯦ, ꯑꯩꯈꯣꯏ ꯄꯔꯦꯡ ꯑꯃ ꯂꯥꯛꯑꯒꯦ꯫ ꯀꯣ? ꯑꯣꯀꯦ꯫ ꯅꯪ ꯍꯧꯔꯣ꯫ ꯑꯩꯅ꯫ ꯑꯦꯛꯁꯟ ꯌꯥꯎꯗ꯭ꯔꯗꯤ ꯉꯝꯃꯣꯏꯅꯦ꯫ ꯈꯣꯟꯅ ꯈꯛ ꯇꯧꯒꯗꯕꯅꯦꯃꯦ꯫ ꯃꯔꯩ ꯌꯥꯝ ꯌꯦꯠꯄꯅꯦ ꯁꯦ꯫ ꯑꯣꯏꯗꯧꯗꯨꯗꯅꯦ ꯑꯩꯅ ꯈꯟꯖꯩꯁꯦ꯫ ꯑꯗꯨꯏꯅꯤ꯫ ꯍꯧꯔꯁꯤꯔꯣ? ꯁꯥꯏꯟ ꯀ꯭ꯂꯣꯖ ꯑꯞ ꯈꯔ ꯀꯥꯞꯁꯦ꯫ ꯇꯅꯥꯎꯕ, ꯅꯪꯅ ꯍꯣꯔꯦꯟ ꯍꯜꯂꯛꯄꯗ ꯑꯉꯥꯡꯒꯤ ꯐꯣꯇꯣ ꯂꯩꯔꯣ, ꯈꯣꯡꯆꯨ ꯌꯦꯛꯄ꯫ ꯇꯧꯗꯣꯔꯕ? ꯗꯥꯏꯂꯣꯛꯂꯣ ꯇꯧꯗꯣꯏꯁꯦ? ꯅꯪ ꯂꯥꯎꯒꯦꯔꯥ ꯈꯣꯠꯀꯦꯔꯥ ꯑꯃ ꯏꯌꯥ ꯀꯅꯥꯏ ꯌꯥꯏꯕ꯫ ꯗꯥꯏꯂꯣꯛꯅꯣ ꯕ꯭ꯔꯣ ꯍꯧꯖꯤꯛꯇ? ꯃꯥꯏ ꯗꯥꯏꯂꯣꯛꯂꯣ? ꯅꯪꯅ ꯗꯥꯏꯂꯣꯛ ꯇꯧꯗꯣꯏꯕ? ꯗꯥꯏꯂꯣꯛ ꯅꯠꯇꯦ, ꯗꯥꯏꯂꯣꯛ ꯈꯛ ꯇꯧ ꯍꯥꯏꯕ ꯅꯠꯇꯦ꯫ ꯋꯥꯔꯤ ꯂꯤꯔꯁꯨ ꯌꯥꯏꯑꯕ, ꯋꯥꯔꯤ ꯂꯤꯔꯁꯨ ꯂꯥꯎꯒꯦꯔꯥ ꯀꯞꯀꯦꯔꯥ ꯃꯇꯝ ꯌꯥꯝ ꯍꯥꯏꯖꯩꯕ꯫ ꯑꯣꯀꯦ, ꯍꯧꯔꯁꯦ꯫ ꯌꯥꯔꯕ? ꯅꯣꯛꯄ ꯎꯔꯗꯤ ꯑꯗꯨꯝ ꯍꯥꯏꯔꯣꯀꯣ꯫ ꯌꯥꯔꯦꯀꯣ, ꯍꯧꯔꯦꯀꯣ꯫ ꯀꯅꯥ ꯀꯅꯥ ꯅꯣꯛꯀꯦ ꯌꯦꯡꯒꯦ꯫ ꯇꯧꯔꯣ ꯅꯪ꯫ ꯑꯩꯁꯦ ꯉꯁꯥꯏꯗꯩ ꯅꯣꯛꯅꯤꯡꯉ ꯂꯩꯕ ꯍꯥꯏꯇꯥꯔꯦ꯫ ꯌꯥꯔꯕ? ꯑꯩꯈꯣꯏꯁꯨ ꯐꯥꯒꯤꯒꯤ ꯆꯥꯟꯁ ꯄꯤꯅꯤꯀꯣ, ꯅꯣꯏ ꯃꯁꯦꯟ ꯂꯣꯏꯔꯀꯥꯟꯗ ꯑꯩꯈꯣꯏꯁꯨ ꯇꯧꯔꯛꯀꯦ꯫ ꯀꯩ ꯊꯣꯛꯑꯕꯣ? ꯊꯣꯛꯑꯦ, ꯑꯩꯅꯦ꯫ ꯑꯗꯒꯤ ꯑꯩꯈꯣꯏꯅ ꯇꯧꯕꯗꯤ? ꯇꯧꯗꯣꯏꯅꯦ꯫ ꯅꯪꯒꯤ ꯇꯧꯔꯣ꯫ ꯃꯣꯏ ꯂꯣꯏꯔꯀꯥꯟꯗ꯫ ꯑꯩꯗꯤ ꯃꯥꯅ ꯅꯣꯛꯄꯗ ꯅꯣꯛꯂꯛꯄ ꯅꯠꯇꯦꯕ, ꯕꯦꯔꯣꯟꯅ ꯍꯥꯏꯔꯛꯄꯗ ꯅꯣꯛꯅꯤꯡꯉꯛꯄꯅꯦꯕ꯫ ꯈꯥꯡꯉꯤꯁꯤꯗꯤ, ꯈꯥꯡꯉꯤꯁꯤꯗꯤ꯫ ꯕꯤꯅꯤꯇꯥ ꯅꯠꯇ꯭ꯔꯣ? ꯍꯣꯏ, ꯍꯣꯏ꯫ ꯑꯣꯀꯦ, ꯑꯣꯀꯦ, ꯌꯥꯔꯦ꯫ ꯅꯪꯒꯤ ꯂꯣꯏꯔꯦ, ꯅꯪꯒꯤ ꯂꯣꯏꯔꯦ, ꯅꯪꯒꯤ ꯂꯣꯏꯔꯦ꯫ ꯑꯣꯀꯦ, ꯑꯣꯀꯦ꯫ ꯑꯩ ꯀꯔꯤ? ꯑꯩ ꯍꯣꯔꯦꯟ ꯗꯥꯏꯂꯣꯛ ꯑꯃ ꯍꯥꯏꯔꯛꯀꯦꯕꯀꯣ, ꯅꯣꯏ ꯂꯣꯏꯔꯀꯥꯟꯗ ꯌꯥꯏꯀꯣ? ꯑꯩꯅ ꯗꯥꯏꯂꯣꯛ ꯑꯃ ꯍꯥꯏꯔꯒ ꯅꯣꯏꯅ ꯅꯣꯛꯇꯕ ꯈꯥꯡꯉꯦ꯫ ꯑꯦ, ꯑꯗꯨꯗꯤ ꯌꯥꯔꯣꯏꯍꯦ꯫ ꯑꯩꯈꯣꯏꯗꯤ ꯁꯤꯗ ꯑꯩꯈꯣꯏ ꯃꯁꯦꯟ ꯑꯩꯈꯣꯏ ꯃꯔꯤꯅꯦ ꯕꯦꯇꯜ ꯇꯧꯗꯣꯏꯁꯦ꯫ ꯅꯣꯏꯒꯤ ꯇꯔꯟ ꯂꯣꯏꯔꯒ ꯍꯥꯏꯔꯣ꯫ ꯅꯪꯅ ꯇꯣꯉꯥꯟ ꯄ꯭ꯔꯥꯏꯖ ꯄꯤ ꯇꯥꯕꯅꯦ꯫ ꯅꯠꯇꯦ, ꯇꯣꯉꯥꯜꯂꯦ꯫ ꯁꯨꯝ ꯑꯦꯟꯇꯔꯇꯦꯟꯃꯦꯟꯠꯀꯤ ꯑꯣꯏꯅ꯫ ꯌꯥꯔꯕ? ꯌꯥꯏ꯫ ꯅꯣꯛꯑꯣꯍꯦ, ꯆꯣꯍꯦ, ꯅꯣꯛꯇꯕꯤꯒ ꯑꯣꯏꯌꯦ꯫ ꯑꯃ ꯂꯣꯏꯔꯦ, ꯇꯣꯛꯑꯣ ꯌꯥꯔꯦ꯫ ꯌꯥꯝ ꯀꯨꯏꯅ ꯇꯧꯅꯔꯣꯏꯁꯤ꯫ ꯅꯪ ꯌꯥꯝ ꯀꯨꯏꯀꯣ? ꯑꯩ ꯃꯊꯪ ꯃꯊꯪ ꯇꯧꯔꯛꯀꯦ ꯇꯧꯕꯅꯦꯕ꯫ ꯃꯊꯪ ꯃꯊꯪ ꯑꯗꯨ ꯀꯨꯏꯃꯜꯂꯦ ꯍꯥꯏꯕ꯫ ꯍꯥꯏꯗꯤ, ꯑꯗꯨ ꯅꯪ ꯂꯣꯏꯔꯦ, ꯇꯣꯛꯑꯦ ꯌꯥꯔꯦ꯫ ꯀꯨꯏꯃꯜꯂꯦ, ꯌꯥꯔꯣꯏꯕ꯫ ꯀꯨꯏꯃꯟꯈ꯭ꯔꯦ ꯍꯥꯏꯕ꯫ ꯀꯥꯏꯗꯒꯤ? ꯀꯨꯏꯃꯜꯂꯦ꯫ ꯁꯦ, ꯑꯝꯇ ꯃꯄꯥꯟꯗ ꯌꯥꯎꯁꯜꯂꯒꯨꯝꯁꯦ꯫ ꯑꯩ ꯑꯃꯨꯛ ꯀꯣ꯫ ꯃꯄꯥꯟꯗ ꯌꯥꯎꯁꯜꯂꯒꯨꯝꯁꯦ꯫ ꯅꯣꯏ ꯅꯣꯛꯄꯗ ꯑꯩ ꯅꯣꯛꯅꯤꯡꯉꯦ꯫ ꯃꯤꯗ ꯊꯦꯡ ꯈꯣꯠ ꯇꯧꯒꯅꯨ, ꯁꯤꯗ ꯁꯨꯝ ꯑꯣꯀꯦ, ꯇꯧꯕ꯫ ꯑꯣꯀꯦ꯫ ꯌꯥꯝ ꯀꯨꯏꯅꯁꯨ ꯂꯧꯒꯅꯨ ꯃꯇꯝ꯫ ꯍꯥꯏꯈ꯭ꯔꯦꯍꯦ! ꯁꯤ ꯅꯨꯄꯥꯁꯦ꯫ ꯌꯥꯎꯁꯜꯂꯛꯀꯅꯨ, ꯅꯣꯏ ꯅꯣꯛꯑꯗꯤ ꯑꯩ ꯅꯣꯛꯅꯤꯡꯉꯦ꯫ ꯃꯥ ꯍꯥꯏꯁꯤ ꯈꯨꯅꯣꯛꯁꯤꯗꯤ꯫ ꯚꯥꯏꯔꯦꯜꯒꯤ ꯈꯨꯅꯣꯛꯇꯨꯅꯦ ꯍꯧꯖꯤꯛꯀꯤꯗꯣ꯫ ꯅꯣꯏꯅꯤꯒꯤꯁꯦ ꯑꯩ ꯌꯥꯝ ꯗꯥꯏꯂꯣꯛ ꯈꯛ ꯇꯧꯕ ꯌꯥꯕ꯭ꯔꯕ? ꯌꯥꯏ, ꯌꯥꯏ, ꯑꯗꯨꯃꯥꯏꯅ ꯇꯧ꯫ ꯀꯥꯏ, ꯀꯩꯅꯣ ꯍꯥꯏꯁꯤꯕꯣ? ꯑꯗꯨꯗꯤ ꯌꯥꯗꯦ, ꯅꯪ ꯑꯁꯤꯗꯤ ꯌꯥꯗꯦ꯫ ꯑꯁꯤ ꯃꯣꯏꯁꯨ ꯑꯩꯈꯣꯏꯒꯤ ꯆꯥꯟꯁ ꯐꯪ ꯄꯤꯒꯗꯧꯅꯦ꯫ ꯅꯠꯇꯦ, ꯑꯩꯅ ꯍꯥꯏꯗꯤꯅꯦ꯫ ꯑꯣ, ꯀꯣꯟꯅ ꯂꯥꯁꯇ ꯁꯨꯃꯥꯏꯅ ꯇꯧꯔꯁꯤꯔꯥ? ꯂꯥꯁꯀꯤ ꯑꯩꯈꯣꯏ ꯂꯥꯁꯀꯤꯁꯦ ꯑꯩꯈꯣꯏ ꯇꯧꯔꯒꯦ꯫ ꯏꯕꯥꯅꯤ ꯈꯛꯇꯪ ꯉꯥꯏꯔꯕꯅꯤꯅꯀꯣ, ꯃꯈꯣꯏꯅ ꯑꯃꯃꯝ ꯌꯥꯗꯦ, ꯌꯥꯗꯦ, ꯌꯥꯗꯦ꯫ ꯅꯤꯌꯣꯝ ꯂꯥꯜꯂꯦꯕ꯫ ꯂꯥꯜꯂꯦ, ꯂꯥꯜꯂꯦ꯫ ꯂꯥꯁꯀꯤ, ꯅꯪ ꯂꯥꯁꯀꯤ ꯌꯥꯔꯦ ꯈꯟꯕꯒꯤꯅꯦ꯫ ꯁꯤꯗꯤ ꯅꯪꯅ ꯉꯝꯃꯅꯤ ꯑꯗꯨꯝ ꯈꯪꯉ ꯂꯩꯔꯦ ꯁꯤꯗꯤ꯫ ꯇꯧꯔꯣ, ꯇꯧꯔꯣ, ꯇꯧꯔꯣ꯫ ꯑꯗꯨꯃꯥꯏꯅ ꯑꯃꯨꯛ ꯉꯥꯏꯈꯣ, ꯑꯗꯨꯗꯤ ꯑꯝꯇ ꯍꯥꯏꯍꯧꯕꯅ ꯐꯠꯇ꯭ꯔꯣ? ꯍꯥꯏꯔꯣ, ꯍꯥꯏꯔꯣ꯫ ꯅꯪꯅ ꯍꯦꯛ ꯇꯥꯟꯊꯣꯛꯑꯝꯕꯩꯅꯤꯀꯣ ꯑꯩ꯫ ꯅꯠꯇ꯭ꯔꯗꯤ ꯗꯅꯥꯎꯁꯦ ꯉꯁꯥꯏ ꯇꯥꯟꯊꯣꯛ ꯌꯥꯔꯕꯅꯤ꯫ ꯌꯥꯔꯦ, ꯅꯣꯏ ꯑꯍꯨꯝꯅ ꯇꯧꯁꯤꯁꯦ꯫ ꯅꯠꯇꯦ, ꯃꯣꯕꯥꯏꯜ꯫ ꯀꯩꯅꯣꯒ ꯇꯧ, ꯅꯪ ꯀꯩꯅꯣ꯫ ꯑꯩ ꯅꯣꯛꯅꯤꯡꯉꯅꯤ ꯃꯣꯏ꯫ ꯑꯩ ꯅꯪ ꯐꯣꯀꯁ ꯀꯥꯏꯗ ꯂꯩꯒꯦ? ꯉꯁꯥꯏꯅ ꯊꯣꯛꯑꯗ꯫ ꯃꯇꯣꯟ ꯂꯩ, ꯃꯇꯣꯟꯗ꯫ ꯑꯗꯣ ꯃꯃꯥꯡꯗ ꯇꯧꯕꯤ ꯌꯥꯏ, ꯅꯪꯒꯤ ꯑꯗꯨꯝ꯫ ꯃꯅꯤꯡꯗꯒꯤ ꯇꯧ꯫ ꯑꯗꯨꯗꯨꯅ ꯍꯧꯖꯤꯛ ꯕ꯭ꯔꯣ ꯅꯥꯎꯕꯝꯒ ꯅꯥꯔꯣꯏꯂꯤꯒ ꯈꯛ ꯉꯥꯏꯍꯧꯔꯦ꯫ ꯑꯗꯨꯗꯨꯅ ꯃꯕꯥꯅꯤꯒꯤ ꯐꯥꯒꯤꯁꯦ ꯀꯅꯥ ꯇꯧꯗꯣꯏꯅꯣ ꯍꯥꯏ ꯀꯥꯟꯗ ꯔꯦꯕꯟꯒ ꯔꯇꯟꯒꯅ ꯇꯧꯗꯣꯏꯅꯦꯕ꯫ ꯑꯩ ꯑꯩꯉꯣꯟꯗ ꯈꯛ ꯇꯧꯔꯛꯀꯅꯨ꯫ ꯑꯗꯨ ꯇꯧꯔꯦ, ꯇꯧꯔꯦ꯫ ꯑꯅꯤꯁꯤꯗ ꯀꯅꯥ ꯂꯦꯝꯍꯧꯒꯦ ꯌꯦꯡꯉꯁꯦ꯫ ꯑꯃꯃꯝ ꯑꯩꯈꯣꯏꯒꯤ ꯀꯣꯠ ꯂꯦꯡꯒ꯭ꯋꯦꯖ ꯃꯉꯣꯟꯗꯁꯨ ꯑꯃ ꯇꯧꯋꯣ, ꯃꯉꯣꯟꯗꯁꯨ ꯑꯃ ꯇꯧꯋꯣ꯫ ꯑꯩꯈꯣꯏ ꯀꯣꯠ ꯂꯦꯡꯒ꯭ꯋꯦꯖ ꯇꯧꯔꯛꯀꯅꯨꯀꯣ꯫ ꯀꯔꯤꯒꯤ? ꯑꯗꯨ ꯃꯥ ꯅꯣꯛꯅꯕꯅꯦ ꯇꯧꯔꯛꯀꯗꯣꯏꯁꯦ꯫ ꯃꯥ ꯈꯪꯗ꯭ꯔꯗꯤ ꯃꯥꯗꯤ ꯅꯣꯛꯑꯣꯏꯕ, ꯑꯩꯗꯤ ꯈꯪꯗꯦ ꯅꯣꯛꯑꯣꯏ꯫ ꯑꯩꯗꯤ ꯈꯪꯉꯣꯏ ꯅꯣꯛꯑꯣꯏ꯫ ꯀꯔꯤ ꯇꯧꯅꯤ ꯑꯗꯨꯗꯤ? ꯀꯣꯠ ꯂꯦꯡꯒ꯭ꯋꯦꯖ ꯇꯧꯔꯛꯀꯅꯨꯀꯣ꯫ ꯇꯧꯔꯣ, ꯅꯪ ꯍꯥꯟꯅ ꯇꯧꯔꯣ ꯑꯗꯨꯒ꯫ ꯀꯣꯠ ꯍꯧꯔꯦꯀꯣ? ꯃꯉꯣꯟꯗ ꯍꯥꯟꯅ ꯇꯧꯔꯒꯦ꯫ ꯃꯊꯪ ꯑꯃꯃꯝ ꯇꯧꯔꯛꯀꯦꯀꯣ꯫ ꯌꯥꯏꯀꯣ? ꯁꯥꯇꯤꯟ, ꯅꯣꯡ ꯇꯥꯗꯦ꯫ ꯑꯗꯨꯗꯤ ꯑꯩꯅ ꯀꯥꯔꯣꯏꯗ꯭ꯔꯣ? ꯃꯥ ꯀꯥꯔꯦ꯫ ꯇꯧꯔꯨꯅꯨ ꯍꯥꯏꯔꯣ? ꯅꯥꯇꯣꯟꯅ ꯅꯥꯏ ꯈꯥꯎꯃꯨꯛ ꯆꯥꯎꯋꯤ ꯍꯥꯏꯕꯁꯤꯗ ꯑꯩ ꯇꯧꯔꯦ꯫ ꯑꯗꯨꯗꯤ ꯑꯩꯅ ꯀꯥꯔꯣꯏꯗ꯭ꯔꯣ? ꯀꯥꯔꯦ, ꯀꯥꯔꯦ, ꯀꯥꯔꯦ꯫ ꯃꯥꯅ ꯑꯩꯈꯣꯏꯒꯤ ꯂꯦꯡꯒ꯭ꯋꯦꯖꯇꯣ ꯈꯪꯗꯦꯕ ꯃꯥꯅ꯫ ꯑꯁ, ꯃꯥꯏ ꯃꯔꯩ ꯂꯩꯁꯨ꯫ ꯏꯕꯥꯅꯤ ꯇꯧꯒꯗꯧꯅꯦ ꯍꯥꯏꯕ꯫ ꯅꯣꯏ ꯇꯧꯗꯣꯏ ꯅꯠꯇꯦꯕ꯫ ꯂꯥꯎ ꯌꯥꯗꯦ ꯍꯧꯖꯤꯛꯀꯤꯗꯣ꯫ ꯂꯥꯎ ꯌꯥꯗꯦ꯫ ꯑꯩꯅ ꯀꯣꯜ ꯂꯦꯡꯒ꯭ꯋꯦꯖ ꯇꯧꯔꯛꯀꯅꯨ ꯍꯥꯏꯔ ꯃꯥꯅ ꯀꯣꯜ ꯂꯦꯡꯒ꯭ꯋꯦꯖ ꯇꯧꯔꯛꯀꯅꯨ꯫ ꯃꯣꯏ ꯌꯥꯗꯦ, ꯌꯥꯗꯦ꯫ ꯌꯥꯗꯦꯕ꯫ ꯑꯩꯅ ꯀꯣꯜ ꯂꯦꯡꯒ꯭ꯋꯦꯖ ꯇꯧꯔꯛꯀꯅꯨ꯫ ꯃꯥ ꯁꯥꯇꯤꯟ ꯍꯥꯏꯗꯣ ꯈꯪꯗꯦꯕ꯫ ꯑꯩꯅ ꯁꯆꯤꯟꯀꯔꯒꯤ ꯁꯥꯇꯤꯟ ꯅꯣꯡ ꯇꯥꯗꯦ ꯇꯧꯕ꯫ ꯌꯥꯔꯦ, ꯑꯩ ꯅꯠꯇ꯭ꯔꯣ? ꯉꯁꯥꯏ ꯑꯩꯅ ꯁꯤ ꯊꯣꯛꯅ ꯌꯥꯕ ꯅꯠꯇ꯭ꯔꯣ? ꯑꯩ ꯅꯠꯇ꯭ꯔꯣ? ꯃꯕꯥꯅꯤ ꯈꯛ ꯉꯥꯏꯔꯦ꯫ ꯃꯕꯥꯅꯤ ꯃꯥꯒꯤꯁꯨ ꯍꯩꯅꯤꯕ꯫ ꯆꯦ ꯅꯥꯔꯨꯒꯤꯁꯨ ꯍꯩꯅꯤꯕ꯫ ꯇꯧꯔꯦ, ꯅꯝꯃꯣ꯫ ꯌꯥꯔꯦ, ꯅꯝꯃꯦ, ꯍꯧꯔꯦ꯫ ꯑꯃꯃꯝꯗꯤ ꯇꯧꯔꯝꯕ ꯌꯥꯕꯅꯤ, ꯆꯦ ꯅꯥꯔꯨꯒꯤꯁꯨ꯫ ꯅꯝꯃꯦ꯫ ꯈꯪꯗꯦ, ꯑꯪꯒ꯭ꯔꯥꯖꯤ ꯃꯌꯥꯝ ꯑꯩꯉꯣꯟꯗ ꯌꯦꯡꯉ ꯇꯧꯔꯛꯀꯅꯨꯀꯣ, ꯉꯥꯁꯤꯜꯂꯛꯀꯅꯨ꯫ ꯇꯧꯔꯣ꯫ ꯅꯥꯎꯕ, ꯂꯥ, ꯂꯥ, ꯂꯥ꯫ ꯌꯥꯔꯕ? ꯑꯩꯒꯤ ꯃꯣꯏ ꯈꯨꯂꯥꯡ ꯀꯥꯡꯗꯣ ꯑꯁꯤ ꯌꯥꯔꯅꯤ꯫ ꯀꯥꯔꯤꯅꯦꯕꯀꯣ, ꯀꯩꯝ ꯅꯥꯟꯊꯔꯛꯇꯦ꯫ ꯌꯥꯔꯦ, ꯌꯥꯔꯦ꯫ ꯃꯊꯪ ꯇꯧꯔꯣ꯫ ꯀꯩꯅꯣ, ꯆꯦ ꯅꯥꯔꯨꯁꯦ ꯀꯅꯥꯝ ꯅꯣꯛꯍꯟ ꯉꯝꯗ꯭ꯔꯕ, ꯃꯥꯅ ꯉꯝꯈ꯭ꯔꯦꯅ ꯈꯜꯂꯁꯨ ꯑꯩꯅ ꯃꯥ ꯅꯣꯛꯍꯟꯅꯤꯀꯣ ꯍꯣꯔꯦꯟ꯫ ꯌꯥꯏꯌꯦ, ꯑꯗꯨꯗꯤ ꯀꯩꯁꯨ ꯀꯥꯏꯗꯦ, ꯑꯗꯨꯗꯤ ꯕꯣꯅꯁꯅꯦ꯫ ꯕꯣꯅꯁꯇ ꯑꯩꯅ ꯄꯩꯁꯥ ꯂꯧꯒꯅꯤ, ꯏꯕꯥꯅꯤ ꯑꯗꯨꯝ꯫ ꯇꯥꯔꯣ꯫ ꯍꯥꯏꯗꯣꯏꯅꯦ, ꯈꯪꯗ꯭ꯔꯤ ꯋꯥꯅꯦ ꯑꯩꯕꯣ꯫ ꯌꯥꯔꯦ, ꯅꯥꯇꯣꯟꯅ ꯅꯥꯏ ꯈꯥꯎꯃꯨꯛ ꯆꯥꯎꯋꯤ꯫ ꯃꯨꯅꯤꯗꯦꯕ, ꯅꯪꯒꯤ ꯁꯥꯞ ꯄꯤꯔꯣꯗꯅ꯫ ꯁꯥꯇꯤꯟ꯫ ꯀꯩꯅꯣ ꯃꯥꯅꯤꯁꯦ? ꯗꯦꯠꯇꯨꯅ꯫ It's a part of ꯅꯪ ꯃꯊꯛꯇ ꯅꯝꯕꯤꯌꯨ꯫ No! No! ꯔꯥꯅꯤ ꯋꯤꯁ ꯒꯨꯜꯗꯤ ꯃꯥꯏ꯫ ꯅꯪꯒꯤ ꯏꯪꯂꯤꯁꯇꯣ ꯃꯈꯥ ꯑꯣꯜꯂꯦ꯫ ꯑꯩꯔꯣ? ꯅꯣꯛꯇꯤꯌꯦ꯫ ꯑꯩꯒꯤꯗꯗꯤ ꯅꯣꯛꯄ ꯌꯥꯏꯕ꯫ ꯃꯁꯥꯅ ꯉꯥꯡꯕꯗꯤ ꯌꯥꯏꯌꯦꯕ꯫ ꯅꯨꯡꯉꯥꯏꯅꯤ ꯑꯣꯏꯔꯣꯏ꯫ ꯀꯩꯅꯣ, ꯍꯥꯏ ꯀꯣꯔꯠꯇꯒꯤ ꯖꯖ ꯑꯃ ꯀꯧꯗ ꯌꯥꯔꯣꯏ꯫ ꯇꯧꯕ ꯉꯝꯗ꯭ꯔꯦꯕꯀꯣ, ꯑꯅꯤꯁꯦ ꯁꯨꯡꯅꯣꯛ ꯅꯣꯛ ꯃꯌꯦꯛꯀꯤꯗꯤ ꯌꯥꯗ꯭ꯔꯦ꯫ ꯉꯁꯥꯏꯅ ꯑꯩꯅ ꯑꯗꯣ ꯁꯨꯡꯅꯣꯛ ꯅꯣꯛ ꯌꯥꯗꯕ ꯑꯅꯤꯁꯦ ꯕ꯭ꯔꯣ ꯕꯦꯔꯣꯟꯒ ꯔꯥꯅꯤꯒ ꯇꯧꯔꯒ ꯅꯣꯛꯍꯟꯗꯣꯔꯦ꯫ ꯑꯗꯣ ꯀꯔꯝꯕꯅ ꯍꯥꯟꯅ ꯇꯧꯒꯦ? ꯀꯦꯅꯤꯁꯨ ꯌꯥꯎꯍꯟꯁꯦ꯫ ꯀꯦꯅꯤꯁꯨ ꯌꯥꯎꯍꯟꯁꯦ꯫ ꯃꯣꯏ ꯉꯁꯥꯏ ꯇꯧꯈꯤꯕ ꯗꯥꯏꯂꯣꯒꯇꯤ ꯁꯛꯀꯠꯂꯛꯄ ꯌꯥꯏꯀꯣ? ꯌꯥꯏ꯫ ꯃꯣꯏ ꯇꯧꯈꯤꯕ ꯗꯥꯏꯂꯣꯒꯇꯤ ꯁꯛꯀꯠꯂꯛꯄ ꯌꯥꯏꯀꯣ? ꯌꯥꯔꯕ? ꯌꯥꯔꯦ꯫ ꯑꯩ Rani will be mine. Mine. Okay. Sorry. ꯑꯩꯈꯣꯏꯅꯤ ꯁꯤꯟ ꯁꯤꯟ ꯇꯧꯔꯛꯑꯅꯤꯀꯣ ꯁꯤꯗꯩꯗꯤ꯫ ꯇꯧꯁꯟꯁꯤ, ꯇꯧꯔꯣ꯫ ꯌꯥꯔꯦꯀꯣ? Hello everybody! ꯅꯤꯅꯦ ꯅꯥꯂꯨ ꯅꯠꯇꯦ, ꯅꯤꯅꯦ ꯅꯥꯂꯨ, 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 ꯅꯤꯅꯦ ꯉꯥꯅꯨ꯫ ꯑꯗꯣ ꯅꯤꯅꯦ ꯉꯥꯅꯨꯒ ꯉꯁꯤ ꯅꯠꯇꯦ, ꯅꯤꯅꯦ ꯀꯩꯅꯣ, ꯑꯩꯈꯣꯏꯒꯤ ꯀꯩꯅꯣ, ꯌꯥꯝ ꯁꯥꯡꯅ ꯇꯧꯔꯣ꯫ ꯌꯥꯔꯣꯏ꯫ ꯀꯦꯗꯤ ꯊꯥꯖꯤꯜꯂꯨ꯫ ꯑꯩꯈꯣꯏ ꯀꯦꯃꯦꯔꯥ ꯄꯥꯏ ꯅꯥꯎꯋꯦ꯫ ꯀꯔꯤ, ꯑꯩꯈꯣꯏꯒꯤꯅꯦ? ꯑꯩꯈꯣꯏꯒꯤ ꯀꯔꯤ, ꯀꯔꯤꯅꯣ? ꯀꯣ? ꯅꯤꯊꯤꯕꯥꯏ, ꯀꯔꯤ ꯁꯒꯥꯏꯒꯅꯤ? ꯉꯁꯤꯒꯤ ꯃꯀꯣꯛ ꯃꯃꯩ ꯇꯥꯍꯧꯔꯕ ꯑꯩꯈꯣꯏꯒꯤ, ꯍꯥꯍꯥ꯫ ꯉꯥꯏꯈꯣ꯫ ꯑꯩꯈꯣꯏꯒꯤ, ꯀꯩꯅꯣ, ꯑꯩꯈꯣꯏꯒꯤ ꯏꯅꯥꯎ ꯇꯨꯝ ꯑꯃꯗꯤ ꯅꯤꯅꯦ ꯅꯥꯂꯨ, ꯅꯤꯅꯦ ꯅꯥꯂꯨ, ꯅꯥꯔꯨ ꯂꯤꯂꯤ, ꯅꯠꯇꯦ, ꯅꯥꯂꯨ꯫ ꯀꯔꯤ? ꯌꯥꯔꯣꯏꯗ! ꯅꯥꯎꯕꯩꯗꯨ ꯈꯔ ꯍꯥꯏꯌꯨ, ꯅꯥꯎꯕꯩꯗꯨ ꯈꯔ ꯍꯥꯏꯌꯨ, ꯅꯥꯎꯕꯩꯗꯨ꯫ ꯃꯥꯒꯤꯁꯦ ꯆꯦꯟ ꯇꯨꯝꯕ ꯅꯠꯇꯦ, ꯅꯦꯒ꯭ꯔꯣ ꯀꯤꯆꯟꯅꯦꯀꯣ꯫ ꯍꯥꯏꯗꯤ ꯃꯥꯒꯤꯁꯦ ꯇꯁꯦꯡꯅ ꯇꯨꯝꯕ ꯅꯠꯇꯦ ꯍꯥꯏꯕ, ꯆꯥꯎꯕꯅꯦ ꯍꯥꯏꯕ꯫ ꯅꯦꯒ꯭ꯔꯣ ꯀꯤꯆꯟꯅꯦꯀꯣ, ꯑꯁꯦꯡꯕꯗꯤ꯫ ꯃꯌꯥꯝꯅ ꯈꯪꯗꯕꯗꯒꯤ ꯇꯨꯝꯃꯦꯅ ꯍꯥꯏꯖꯕ ꯋꯥꯅꯤ, ꯑꯁꯦꯡꯕꯗꯤ ꯅꯦꯒ꯭ꯔꯣ ꯀꯤꯆꯟ꯫ ꯀꯔꯤ ꯑꯩꯈꯣꯏꯒꯤ ꯗ ꯏꯟꯐꯤꯅꯤꯇꯤ, ꯅꯣꯏꯒꯤ ꯅꯨꯡꯉꯥꯏꯇꯕ ꯋꯥꯈꯜꯗ ꯈꯟꯖꯤꯟꯗꯅ ꯃꯗꯨꯗ ꯅꯣꯏꯅ ꯅꯣꯛꯄ ꯈꯥꯡꯖꯤꯟꯗꯅ ꯂꯩꯔꯛꯄ ꯐꯤꯕꯝ ꯑꯃ ꯇꯥꯡ ꯃꯅꯤꯡꯂꯣꯝꯗ ꯂꯥꯛꯑꯒ ꯅꯣꯏ ꯁꯤꯗꯣꯔꯦ ꯍꯧꯖꯤꯛ꯫ ꯉꯝꯗ꯭ꯔꯦꯕ꯫ ꯕꯣꯅꯤꯅꯦ꯫ Just find the way out. ꯑꯦ, ꯑꯅꯤ ꯑꯅꯤꯁꯦ ꯌꯥꯔꯣꯏ꯫ ꯁꯨꯡꯌꯥ ꯌꯥꯔꯣꯏ꯫ ꯁꯨꯡꯌꯥ ꯌꯥꯔꯣꯏ ꯑꯅꯤꯁꯦ꯫ ꯑꯦꯛꯇꯤꯡ ꯇꯧꯔ ꯅꯣꯛꯍꯜꯂꯁꯦ꯫ ꯄꯨꯂꯤꯁꯀꯤ ꯆꯩ ꯈꯥꯛꯄꯩ ꯇꯥꯏꯞ ꯈꯥꯛ꯫ ꯃꯥꯡꯗ ꯑꯣꯏꯅ ꯂꯩꯔ ꯇꯧꯔꯀꯥꯟꯗ꯫ ꯑꯦꯛꯇꯤꯡ ꯇꯧꯔꯣ ꯌꯥꯔꯦ꯫ ꯇꯧꯔꯦ, ꯃꯃꯥꯡꯗ ꯀꯥꯞꯄꯗꯤ ꯎꯗꯤꯗ ꯈꯥꯛꯄꯗꯣ꯫ ꯑꯦꯛꯇꯤꯡꯗꯗꯤ ꯐꯤꯕꯝ ꯀꯥꯏꯅꯦ꯫ ꯔꯣꯇꯤ ꯄꯥꯅꯤ ꯈꯥꯕꯅꯦ꯫ ꯇꯨꯔꯦ, ꯇꯨꯔꯦ꯫ ꯇꯨꯔꯦ꯫ ꯑꯗꯨꯗꯤ ꯃꯥ ꯏꯅꯥꯎ ꯉꯁꯥꯏꯗꯩ ꯅꯣꯛꯇ꯭ꯔꯤꯁꯦ ꯀꯩ ꯋꯥꯈꯜ ꯈꯟꯖꯜꯂ ꯂꯩꯒꯦ ꯑꯝꯇ ꯍꯥꯏꯕꯤꯌꯨ꯫ ꯈꯥꯡꯉꯤ ꯀꯩꯅꯣ ꯑꯩꯁꯨ ꯃꯅꯨꯡꯗ, ꯑꯁ, ꯑꯩꯅ ꯉꯁꯥꯏ ꯅꯪꯅ ꯀꯩꯅꯣ ꯇꯧꯔꯛꯄ ꯍꯥꯏꯗꯤ ꯅꯣꯛꯅꯤꯡꯉꯛꯑꯝꯅꯦ꯫ ꯔꯣꯇꯤ ꯄꯥꯅꯤ꯫ ꯌꯥꯔꯦ, ꯌꯥꯔꯦ꯫ ꯅꯪꯗꯤ ꯀꯩ ꯈꯜꯂ ꯂꯩꯒꯦ? ꯃꯣꯏꯅ ꯑꯩꯈꯣꯏ ꯈꯪꯅꯕ ꯃꯁꯦꯟꯒꯤ ꯋꯥ ꯑꯗꯨꯝ ꯉꯥꯡꯉꯤ꯫ ꯅꯪ ꯑꯩ ꯄ꯭ꯔꯥꯏꯖ ꯐꯪꯅꯤꯡꯗꯕ ꯅꯠꯇ꯭ꯔꯣ ꯍꯣꯔꯦꯟ ꯅꯪ? 500, 500 ꯉꯁꯥꯏ ꯌꯦꯟꯅꯕ ꯌꯥꯈ꯭ꯔꯦ꯫ ꯔꯣꯇꯤ ꯄꯥꯅꯤ ꯈꯥꯕ ꯂꯩ꯫ ꯄ꯭ꯔꯥꯏꯖ ꯄꯤꯊꯣꯛꯑꯁꯦ, ꯄ꯭ꯔꯥꯏꯖ ꯄꯤꯊꯣꯛꯑꯁꯦ꯫